ꯑꯍꯥꯟꯕꯃꯛꯇꯗ ꯃꯤꯔꯦꯜꯒꯤ ꯃꯤꯡꯁꯦꯜꯒꯤ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯖꯝꯅ ꯃꯌꯥꯝꯕꯨ ꯏꯀꯣꯛꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯌꯥꯏ ꯇꯝꯕꯒꯤ 137 ꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯅꯣꯡꯁꯥꯕ ꯁꯤꯡꯂꯥꯏꯊꯛꯇ ꯇꯣꯂꯦꯟ ꯑꯗꯨ ꯃꯥꯏꯀꯩ ꯌꯦꯡꯗꯨꯅ ꯑꯗꯨꯃꯛ ꯄꯥꯏꯔꯛꯄꯅ ꯑꯋꯥꯡ ꯊꯪꯕ ꯃꯥꯏꯀꯩ ꯑꯁꯣꯝꯗ ꯂꯥꯟꯊꯣꯔꯛꯂꯝꯃꯤ ꯑꯉꯛꯄꯒꯤ ꯃꯇꯧꯅꯤ ꯅꯣꯡꯁꯥꯕ ꯁꯤꯡꯂꯥꯏ ꯑꯗꯨ ꯃꯍꯥꯛꯅ ꯈꯪꯗ ꯎꯗꯕ ꯂꯩꯕ ꯅꯠꯇꯦ ꯈꯣꯌꯨꯝ ꯂꯥꯏꯒ ꯄꯥꯡꯀꯛꯅꯤ ꯇꯣꯂꯦꯟ ꯑꯗꯨꯗꯤ ꯃꯁꯥꯗꯨ ꯊꯛ ꯊꯪꯅ ꯏ ꯉꯁꯤ ꯁꯤꯡꯂꯥꯏꯊꯛꯇ ꯇꯣꯡꯗꯨꯅ ꯃꯥꯏꯀꯩ ꯑꯁꯣꯝꯗ ꯄꯥꯏꯔꯛꯄ ꯃꯇꯝ ꯑꯁꯤꯗ ꯅꯍꯥꯟ ꯃꯈꯩꯒ ꯃꯥꯟꯅꯗꯕ ꯏꯊꯤꯜ ꯑꯃꯗ ꯃꯁꯥꯗ ꯐꯥꯎꯕ ꯍꯧꯔꯛꯂꯝꯃꯤ ꯇꯣꯂꯦꯟ ꯅꯣꯡꯁꯥꯕ ꯁꯤꯡꯂꯥꯏ ꯑꯗꯨꯒꯤ ꯄꯥꯏꯐꯝ ꯃꯐꯝ ꯆꯥꯕ ꯑꯗꯨꯗ ꯆꯦꯠꯅ ꯄꯥꯏꯔꯒ ꯑꯁꯨꯝꯅꯕꯨ ꯄꯥꯎ ꯍꯪꯖꯔꯛꯂꯝꯃꯤ ꯅꯣꯡꯁꯥꯕ ꯁꯤꯡꯂꯥꯏꯌꯣ ꯅꯍꯥꯛꯅ ꯑꯩꯕꯨ ꯄꯨꯔꯤꯕꯁꯤꯕꯨ ꯀꯔꯝꯕ ꯂꯝꯂꯦꯟ ꯂꯝꯗꯝ ꯇꯥꯕ ꯃꯥꯏꯀꯩ ꯑꯁꯣꯝꯗꯅꯣ ꯑꯩ ꯈꯪꯍꯧꯗꯔꯤ ꯃꯥꯏꯀꯩꯒꯔꯣꯝꯅꯣ ꯍꯥꯏꯕꯗꯨ ꯃꯌꯦꯛ ꯁꯦꯡꯅ ꯇꯥꯛꯄꯤꯌꯨꯗꯣ ꯅꯣꯡꯁꯥꯕ ꯁꯤꯡꯂꯥꯏ ꯑꯗꯣ ꯄꯥꯏꯅ ꯄꯥꯏꯅ ꯃꯆꯤꯜꯗ ꯃꯤꯔꯣꯟꯕꯨ ꯂꯣꯟꯅ ꯑꯁꯨꯝꯅ ꯍꯥꯏꯔꯛꯂꯝꯃꯤ ꯇꯥꯏꯕꯪ ꯃꯤꯑꯣꯏꯕ ꯑꯣꯏꯕ ꯇꯣꯂꯦꯟ ꯅꯍꯥꯛꯅ ꯀꯔꯤꯒꯤ ꯄꯥꯈꯠꯂꯤꯕꯅꯣ ꯑꯩꯅ ꯍꯧꯖꯤꯛ ꯄꯥꯏꯔꯤꯕꯁꯤ ꯅꯍꯥꯛꯀꯤ ꯄꯟꯊꯨꯡꯐꯝ ꯑꯣꯏꯒꯗꯧꯔꯤꯕ ꯅꯪꯒꯤ ꯃꯥꯝꯃꯁꯤꯡꯅ ꯂꯩꯕ ꯀꯨꯜ ꯑꯗꯣꯝ ꯇꯝꯅ ꯂꯥꯛꯀꯗꯕꯅꯤ ꯑꯗꯨꯕꯨ ꯅꯍꯥꯛ ꯄꯥꯈꯠꯈꯤꯅꯨ ꯑꯩ ꯀꯔꯤꯒꯨꯝꯕ ꯑꯃꯇ ꯍꯥꯏꯒꯦ ꯅꯪꯒꯤ ꯃꯥꯝꯃꯁꯤꯡꯅ ꯂꯩꯈꯤꯕ ꯈꯨꯜ ꯑꯗꯣ ꯃꯃꯥꯡꯒꯤ ꯃꯇꯝꯗ ꯑꯃꯥꯏꯕ ꯑꯃ ꯂꯩꯔꯝꯃꯤ ꯑꯃꯥꯏꯕꯗꯨꯅ ꯐꯠꯇ ꯀꯌా ꯇꯧꯔꯝꯕꯗꯒꯤ ꯃꯥꯏꯀꯩ ꯁꯂꯥꯏ ꯈꯪꯅ ꯃꯍꯥꯛ ꯃꯥꯡꯈ꯭ꯔꯕꯅꯤ ꯑꯗꯨꯕꯨ ꯃꯍꯥꯛꯄꯨ ꯊꯤꯕꯗꯤ ꯇꯔꯥꯏꯕ ꯑꯃꯗꯤ ꯑꯣꯏꯔꯣꯏꯗꯧꯔꯤꯗꯣ ꯃꯥꯏꯀꯩ ꯑꯁꯣꯝꯗ ꯂꯥꯛꯂꯤꯕꯁꯤ ꯐꯖꯈ꯭ꯔꯕ ꯂꯥꯏꯔꯝꯂꯦꯟꯗ ꯂꯩꯕ ꯏꯁꯤꯡ ꯆꯥꯏꯕꯤ ꯑꯃ ꯃꯐꯝ ꯑꯁꯤꯗ ꯂꯩ ꯏꯁꯤꯡ ꯆꯥꯏꯕꯤ ꯑꯁꯤꯗ ꯀꯔꯤꯒꯨꯝꯕ ꯅꯍꯥꯛ ꯅꯁꯥꯗꯨ ꯏꯔꯨꯞ ꯊꯣꯛꯄ ꯇꯥꯔꯕꯗꯤ ꯁꯣꯏꯗꯅ ꯅꯍꯥꯛꯀꯤ ꯃꯥꯝꯃꯁꯤꯡꯅ ꯂꯩꯕ ꯂꯣꯠꯇꯨꯅ ꯂꯩꯕ ꯈꯨꯜ ꯑꯗꯨ ꯐꯪꯂꯒꯅꯤ ꯃꯗꯨꯒꯤꯗꯃꯛꯅꯤ ꯈꯣꯌꯨꯝ ꯂꯥꯏꯔꯝꯂꯦꯟ ꯇꯥꯅ ꯅꯍꯥꯛꯄꯨ ꯑꯣꯏꯅ ꯄꯨꯗꯨꯅ ꯂꯥꯛꯂꯤꯕꯁꯤ ꯑꯀꯤ ꯄꯥꯈꯠꯄ ꯄꯨꯝꯅꯃꯛ ꯊꯥꯗꯣꯛꯂꯨ ꯅꯪꯒ ꯂꯣꯏꯅꯔꯤꯕ ꯑꯩ ꯑꯁꯤ ꯅꯍꯥꯛꯀꯤꯗꯃꯛ ꯃꯇꯝ ꯄꯨꯝꯅꯃꯛꯇ ꯃꯇꯦꯡ ꯄꯥꯡꯂꯒꯗꯕ ꯅꯣꯡꯁꯥꯕ ꯁꯤꯡꯂꯥꯏꯅꯤ ꯎꯔꯕ꯭ꯔꯥ ꯃꯥꯡ ꯑꯁꯣꯝꯗ ꯂꯩꯔꯤꯕ ꯁꯅꯥ ꯃꯆꯨꯒꯨꯝꯅ ꯐꯖꯔꯕ ꯎꯄꯥꯜ ꯀꯌꯥꯅ ꯍꯧꯔꯤꯕ ꯁꯤꯒꯤ ꯃꯅꯥꯛꯇ ꯃꯌꯥꯏ ꯆꯕꯨꯛ ꯑꯁꯤꯗ ꯂꯨꯄꯥ ꯃꯆꯨ ꯐꯨꯗꯣꯡꯅ ꯆꯦꯜꯂꯤꯕ ꯏꯁꯤꯡ ꯆꯥꯏꯕꯤꯁꯤ ꯃꯁꯤꯗꯅꯤ ꯅꯍꯥꯛꯅ ꯏꯔꯨꯞꯀꯗꯕꯁꯤ ꯇꯣꯂꯦꯟꯁꯨ ꯑꯉꯛꯄ ꯑꯃꯒ ꯂꯣꯏꯅꯅ ꯅꯣꯡꯁꯥꯕ ꯁꯤꯡꯂꯥꯏꯅ ꯍꯥꯏꯔꯤꯕ ꯑꯗꯣꯝꯗ ꯃꯃꯤꯠ ꯑꯗꯨ ꯀꯨꯞꯇꯅ ꯌꯦꯡꯖꯔꯝꯃꯤ ꯀꯔꯤ ꯃꯇꯧꯅꯣ ꯅꯣꯡꯁꯥꯕ ꯁꯤꯡꯂꯥꯏꯌꯣ ꯅꯍꯥꯛꯅ ꯍꯥꯏꯔꯤꯕꯁꯤ ꯑꯩ ꯋꯥꯈꯜ ꯇꯥꯕ ꯉꯝꯖꯗ꯭ꯔꯤ ꯃꯃꯥꯡꯒꯤ ꯃꯇꯝꯗ ꯑꯃꯨꯛꯇꯁꯨ ꯎꯈꯤꯗ꯭ꯔꯤꯕ ꯑꯃꯨꯛꯇꯁꯨ ꯇꯥꯈꯤꯗ꯭ꯔꯤꯕ ꯏꯁꯤꯡ ꯆꯥꯏꯕꯤ ꯑꯁꯤ ꯏꯔꯨꯞꯀꯗꯧꯔꯕꯀꯣ ꯑꯗꯨꯗꯤ ꯃꯅꯥꯛ ꯑꯁ꯭ꯋꯥꯏꯁꯤꯗ ꯄꯥꯏꯁꯤꯜꯂꯨ ꯑꯗꯨꯕꯨ ꯑꯉꯛꯄ ꯑꯃꯅ ꯑꯩ ꯅꯉꯣꯟꯗ ꯋꯥꯍꯪ ꯑꯃꯇ ꯍꯪꯖꯒꯦ ꯈꯣꯌꯨꯝ ꯂꯩꯔꯩꯕꯥꯛꯇ ꯂꯩꯕ ꯏꯁꯤꯡ ꯆꯥꯏꯕꯤ ꯑꯁꯤꯗ ꯇꯥꯏꯕꯪ ꯃꯤꯑꯣꯏꯕ ꯑꯩꯅ ꯁꯣꯛꯂꯨꯕ ꯌꯥꯒꯗ꯭ꯔꯥ ꯏꯁꯥ ꯑꯁꯤ ꯀꯔꯤꯁꯨ ꯇꯧꯔꯣꯏꯗ꯭ꯔꯥ ꯅꯠꯇ꯭ꯔꯒꯅ ꯂꯩꯊꯨꯡ ꯂꯩꯅꯥ ꯆꯥꯝꯃꯒ ꯅꯤꯄꯥꯜ ꯑꯗꯨ ꯄꯛꯂꯕꯗꯤ ꯑꯩꯗꯤ ꯃꯥꯡꯖꯔꯤꯗꯣ ꯅꯍꯥꯛꯅ ꯑꯃꯨꯛꯇꯒ ꯃꯨꯟꯅ ꯈꯟꯊꯕꯤꯌꯨꯗꯣ ꯅꯣꯡꯁꯥꯕ ꯁꯤꯡꯂꯥꯏ ꯑꯗꯨ ꯃꯌꯥ ꯑꯗꯨ ꯀꯥꯅ ꯅꯣꯛꯂꯒ ꯑꯃꯥꯏꯕ ꯇꯣꯂꯦꯟ ꯅꯪꯁꯤ ꯄꯤꯛꯇ ꯄꯤꯛꯂꯤꯕ ꯑꯉꯥꯡ ꯃꯆꯥꯃꯛꯇꯤ ꯅꯠꯇꯦꯗꯅ ꯏꯆꯝ ꯆꯝꯕ ꯃꯤꯑꯣꯏ ꯑꯃ ꯅꯠꯇꯦ ꯅꯍꯥꯛ ꯑꯁꯤ ꯅꯥꯃꯨ ꯇꯥꯏꯕꯪ ꯃꯤꯑꯣꯏ ꯄꯣꯛꯇ ꯑꯊꯣꯏꯕ ꯃꯄꯣꯛꯅꯤ ꯍꯥꯏꯕꯁꯤ ꯅꯁꯥꯅ ꯈꯪꯖꯔꯕ ꯅꯠꯇ꯭ꯔꯥ ꯑꯩꯅ ꯄꯨꯔꯛꯂꯤꯕ ꯃꯐꯝ ꯑꯁꯤꯗ ꯇꯥꯏꯕꯪ ꯃꯤꯂꯛꯇꯒꯤ ꯑꯊꯣꯏꯕꯗꯨꯗꯤ ꯏꯁꯤꯡ ꯑꯁꯤꯅ ꯊꯦꯡꯕꯗ ꯀꯔꯤꯁꯨ ꯁꯣꯛꯂꯣꯏ ꯑꯗꯨꯕꯨ ꯃꯤꯒꯤ ꯐꯠꯇꯅꯕ ꯇꯧꯈꯤꯕ ꯃꯤꯑꯣꯏ ꯑꯣꯏꯔꯕꯗꯤ ꯃꯤꯠꯅ ꯀꯨꯞꯄꯗ ꯎꯠꯀꯨꯝꯅ ꯇꯨꯝꯃꯒ ꯃꯥꯡꯒꯅꯤ ꯑꯗꯨꯕꯨ ꯉꯁꯤ ꯐꯥꯎꯕ ꯅꯍꯥꯛ ꯅꯁꯥꯃꯛ ꯑꯁꯤ ꯃꯤꯒꯤ ꯐꯠꯇꯅꯕ ꯑꯃꯗ ꯇꯧꯗꯦ ꯍꯥꯏꯕꯗꯣ ꯅꯪ ꯅꯁꯥꯅ ꯊꯥꯖꯕ ꯉꯝꯖꯗꯕ꯭ꯔꯥ ꯆꯠꯂꯣ ꯃꯐꯝ ꯑꯁ꯭ꯋꯥꯏꯁꯤꯗ ꯑꯩꯅ ꯅꯪꯕꯨ ꯊꯥꯔꯕꯅꯤ ꯏꯁꯤꯡ ꯆꯥꯏꯕꯤ ꯑꯁꯤꯗ ꯆꯠꯂꯨ ꯂꯨꯔꯕ ꯂꯨꯄꯥ ꯃꯆꯨꯒꯨꯝꯅ ꯐꯨꯗꯣꯛꯂꯕ ꯂꯤꯛꯂꯥꯏꯒꯨꯝꯅ ꯂꯪꯂꯕ ꯏꯁꯤꯡ ꯑꯁꯤꯗ ꯅꯍꯥꯛ ꯂꯨꯞꯀꯗꯕꯅꯤ ꯆꯠꯂꯣ ꯄꯟꯊꯔꯒꯅꯨ ꯇꯥꯏꯕꯪ ꯃꯤꯑꯣꯏꯂꯛꯇꯒꯤ ꯑꯊꯣꯏꯕ ꯑꯁꯨꯝꯅ ꯅꯣꯡꯁꯥꯕ ꯁꯤꯡꯂꯥꯏ ꯑꯗꯨꯅ ꯇꯣꯂꯦꯟꯒꯤ ꯃꯐꯝꯗ ꯃꯤꯀꯨꯞ ꯑꯁꯤꯃꯛꯇꯗ ꯃꯍꯥꯛꯀꯤ ꯑꯣꯏꯕ ꯄꯨꯟꯁꯤꯒꯤ ꯈꯣꯡꯊꯥꯡ ꯑꯃ ꯂꯦꯞꯄ ꯑꯣꯏꯅ ꯆꯥꯡꯌꯦꯡ ꯑꯃꯈꯛ ꯇꯧꯔꯤ ꯇꯣꯂꯦꯟꯁꯨ ꯄꯟꯊꯕ ꯇꯧꯗꯦ ꯆꯤꯡꯂꯥꯏ ꯅꯝꯗꯒꯤ ꯀꯨꯝꯊꯔꯛꯂꯒ ꯉꯥꯏꯍꯥꯛꯇꯤ ꯁꯣꯔ ꯆꯥꯎꯅ ꯆꯥꯎꯅ ꯍꯣꯜꯂꯤ ꯀꯔꯤꯒꯨꯝꯕ ꯏꯁꯤꯡ ꯑꯁꯤ ꯁꯣꯛꯂꯨꯕꯗ ꯃꯍꯥꯛꯀꯤ ꯃꯁꯥꯁꯤ ꯎꯠꯀꯨꯝꯅ ꯇꯨꯝꯈꯤꯕ ꯇꯥꯔꯕꯗꯤ ꯃꯍꯥꯛ ꯇꯨꯡꯗ ꯃꯃꯥ ꯃꯄꯥ ꯑꯃꯗꯤ ꯃꯍꯥꯛꯅ ꯂꯥꯛꯂꯤꯕ ꯈꯣꯡꯆꯠ ꯑꯁꯤꯅ ꯀꯔꯤ ꯑꯣꯏꯔꯕ ꯍꯥꯏꯗꯅ ꯑꯃꯨꯛꯁꯨ ꯄꯥꯈꯠꯆꯔꯝꯃꯤ ꯃꯁꯤꯗꯁꯨ ꯇꯞꯂꯞ ꯑꯁꯨꯝꯅ ꯁꯣꯔꯤ ꯀꯔꯤꯒꯨꯝꯕ ꯑꯩꯅ ꯏꯁꯤꯡ ꯑꯁꯤꯗ ꯂꯨꯞꯄꯨꯕ ꯊꯦꯡꯅꯕ ꯇꯥꯔꯕꯗꯤ ꯑꯩꯒꯤ ꯇꯥꯏꯕꯪ ꯍꯛꯆꯥꯡ ꯑꯁꯤꯅ ꯎꯠꯀꯨꯝꯅ ꯇꯨꯝꯈꯤꯗꯨꯅ ꯏꯁꯤꯡꯂꯛꯇ ꯇꯤꯟꯈ꯭ꯔꯕꯗꯤ ꯑꯩ ꯑꯃꯨꯛ ꯍꯟꯅ ꯃꯥꯂꯦꯝ ꯇꯥꯏꯕꯪꯄꯥꯜ ꯑꯁꯤꯗ ꯂꯥꯛꯄ ꯉꯝꯂꯔꯣꯏ ꯅꯣꯡꯁꯥꯕ ꯁꯤꯡꯂꯥꯏꯅ ꯑꯩꯉꯣꯟꯗ ꯀꯔꯝꯕ ꯆꯥꯡꯌꯦꯡꯅꯣ ꯇꯧꯔꯤꯕ ꯑꯩ ꯉꯁꯤ ꯐꯥꯎ ꯃꯤꯒꯤ ꯐꯠꯇꯅꯕ ꯑꯃꯠꯇꯗꯤ ꯇꯧꯈꯤꯕ ꯂꯩꯇ꯭ꯔꯤ ꯃꯔꯝ ꯑꯗꯨꯅ ꯑꯩ ꯀꯔꯤꯁꯨ ꯇꯧꯔꯣꯏ ꯏꯁꯥꯅ ꯏꯁꯥ ꯊꯥꯖꯒꯗꯕꯅꯤ ꯐꯔꯦ ꯑꯩꯒꯤ ꯄꯥꯈꯠꯆꯕ ꯍꯦ ꯄꯨꯛꯅꯤꯡ ꯋꯥꯈꯜ ꯍꯛꯆꯥꯡ ꯅꯈꯣꯏ ꯑꯍꯨꯝꯃꯛ ꯐꯥꯊꯔꯣ ꯏꯁꯤꯡ ꯑꯁꯤꯗ ꯑꯩ ꯑꯃꯨꯛꯇ ꯑꯣꯏꯔꯕꯁꯨ ꯏꯔꯨꯞꯂꯒꯦ ꯇꯣꯂꯦꯟ ꯃꯃꯤꯠ ꯁꯦꯡꯅ ꯎꯏꯁꯟ ꯏꯁꯤꯡ ꯆꯥꯏꯕꯗꯨꯗꯒꯤ ꯆꯦꯟꯊꯔꯛꯂꯤꯕ ꯇꯨꯡꯂꯒ ꯂꯩꯔꯤꯕ ꯏꯁꯤꯡ ꯀꯣ ꯃꯆꯥ ꯑꯃ ꯂꯩꯔꯤꯕꯗ ꯐꯜ ꯂꯥꯎꯅ ꯆꯣꯡꯊꯈ꯭ꯔꯤ ꯃꯤꯠꯅ ꯀꯨꯞꯄꯗ ꯏꯁꯤꯡ ꯑꯗꯨ ꯕ꯭ꯔꯣꯡ ꯕ꯭ꯔꯣꯡ ꯁꯧꯕꯒꯨꯝ ꯇꯧꯏ ꯑꯗꯨꯕꯨ ꯇꯣꯂꯦꯟ ꯑꯉꯛꯄꯅꯤ
ꯃꯍꯥꯛꯀꯤ ꯃꯁꯥꯗ ꯀꯔꯤꯁꯨ ꯅꯁꯨꯡꯗꯦ ꯀꯔꯤꯃꯗ ꯊꯣꯏꯅ ꯆꯪꯂꯨꯗꯦ ꯍꯦꯟꯅ ꯑꯗꯨꯝ ꯍꯦꯟꯅ ꯏꯁꯤꯡ ꯑꯁꯤꯗ ꯆꯣꯡꯊꯔꯨꯕꯗꯒꯤ ꯃꯁꯥꯗꯨ ꯇꯦꯛꯈꯠꯄꯒꯨꯝ ꯇꯧꯏ ꯄꯟꯊꯕ ꯇꯧꯗꯤ ꯊꯪꯅꯕ ꯃꯤꯀꯨꯞꯇ ꯏꯁꯤꯡ ꯊꯦꯜꯗꯨꯗꯒꯤ ꯀꯥꯈꯠꯂꯛꯂꯝꯃꯤ ꯁꯑꯣꯡ ꯁꯥꯗꯥ ꯐꯖꯔꯕ ꯇꯣꯂꯦꯟꯒꯤ ꯃꯁꯛ ꯃꯑꯣꯡ ꯑꯗꯨ ꯎꯕꯗ ꯅꯣꯡꯁꯥꯕ ꯁꯤꯡꯂꯥꯏ ꯑꯗꯨ ꯃꯈꯧ ꯄꯣꯡꯅ ꯃꯌꯥ ꯑꯗꯨ ꯀꯥꯊꯣꯛꯂꯒ ꯃꯩꯕꯨꯜ ꯋꯥꯡ ꯋꯥꯡ ꯀꯥꯝꯃꯤ ꯃꯇꯝ ꯑꯁꯤꯗ ꯇꯣꯂꯦꯟꯅ ꯆꯠꯂꯦ ꯆꯠ ꯐꯝꯂꯦ ꯐꯝ ꯍꯤꯞꯄꯤ ꯍꯤꯞ ꯇꯧꯔꯤꯕ ꯂꯥꯏꯔꯦꯝꯕꯤ ꯑꯗꯨꯁꯨ ꯇꯣꯂꯦꯟꯒꯤ ꯃꯁꯥ ꯁꯥꯒꯟꯗꯒꯤ ꯆꯣꯡꯊꯣꯔꯛꯂꯝꯃꯤ ꯃꯩꯀꯩ ꯁꯂꯥꯏ ꯈꯪꯗꯅ ꯃꯀꯣꯛ ꯑꯗꯨ ꯉꯥꯎꯕꯒꯤ ꯃꯑꯣꯡꯗ ꯀꯣꯏꯄꯥꯏ ꯄꯥꯏꯔꯤ ꯇꯣꯂꯦꯟꯅ ꯏꯁꯤꯡꯒꯤ ꯊꯦꯜ ꯑꯗꯨꯗ ꯂꯨꯞꯄꯗ ꯂꯥꯏꯔꯦꯝꯕꯤ ꯃꯍꯥꯛꯁꯨ ꯌꯥꯎꯈ꯭ꯔꯕꯅꯤ ꯉꯥꯏꯍꯥꯛꯇꯪꯗꯤ ꯃꯍꯥꯛꯇꯨ ꯀꯣꯛꯆꯥꯎꯕꯤ ꯀꯥꯕꯒꯨꯝ ꯇꯧꯏ ꯂꯥꯏꯔꯦꯝꯕꯤ ꯑꯗꯣ ꯇꯣꯂꯦꯟꯒꯤ ꯃꯃꯥꯡꯃꯛꯇꯗ ꯐꯜ ꯂꯥꯎꯅ ꯆꯣꯡꯊꯣꯔꯛꯂꯒ ꯑꯁꯨꯝꯅꯕꯨ ꯍꯥꯏꯖꯔꯛꯂꯝꯃꯤ ꯍꯦ ꯑꯃꯥꯏꯕ ꯇꯣꯂꯦꯟ ꯅꯪꯅ ꯇꯧꯔꯤꯕꯁꯤ ꯀꯔꯤꯅꯣ ꯑꯩꯗꯤ ꯅꯪꯒꯤ ꯇꯥꯏꯕꯪ ꯁꯥꯃꯨ ꯍꯛꯆꯥꯡ ꯅꯨꯡꯃꯁꯤꯗ ꯅꯨꯡꯉꯥꯏꯅ ꯈꯨꯝꯂꯦꯟ ꯗꯨꯀꯨꯟ ꯇꯥꯜꯂꯒ ꯂꯩꯔꯤꯉꯩꯗ ꯅꯈꯣꯏꯅ ꯂꯥꯛꯂꯤꯕꯁꯤ ꯀꯗꯥꯏ ꯋꯥꯏꯗꯅꯣ ꯑꯩꯗꯤ ꯈꯪꯕ ꯉꯝꯗ꯭ꯔꯦ ꯑꯩꯕꯨ ꯍꯥꯠꯀꯦ ꯍꯥꯏꯗꯨꯅ ꯊꯧꯔꯥꯡ ꯇꯧꯔꯤꯕ꯭ꯔꯥ ꯂꯨꯔꯕ ꯏꯁꯤꯡ ꯑꯁꯤꯗ ꯈꯨꯌꯨꯝꯂꯥꯏꯒꯤ ꯏꯁꯤꯡ ꯑꯁꯤꯗ ꯑꯩꯒ ꯂꯣꯏꯅꯗꯨꯅ ꯅꯍꯥꯛꯅ ꯆꯣꯡꯊꯔꯤꯕꯁꯤꯕꯣ ꯅꯍꯥꯛ ꯌꯥꯝꯅ ꯐꯠꯇꯕꯅꯤ ꯇꯣꯂꯦꯟꯅ ꯃꯁꯤꯅ ꯀꯗꯥꯏꯗꯒꯤ ꯐꯥꯎꯖꯤꯜꯂꯛꯂꯤꯕꯅꯣ ꯍꯦ ꯃꯤꯔ ꯂꯥꯏꯔ ꯈꯪꯗꯕꯤ ꯁꯥ ꯃꯔꯛ ꯉꯥ ꯃꯔꯛ ꯆꯠꯂꯨ ꯅꯍꯥꯟꯐꯝꯗ ꯍꯟꯈ꯭ꯔꯣ ꯆꯠꯂꯨ ꯑꯩꯅ ꯅꯍꯥꯛꯄꯨ ꯀꯩꯁꯨ ꯊꯣꯏꯅ ꯈꯟꯖꯤꯜꯂꯨꯗꯕꯅꯤ ꯅꯍꯥꯛ ꯈꯖꯤꯛꯇꯒꯤ ꯍꯦꯟꯖꯤꯜꯂꯛꯀꯗꯧꯔꯤ ꯑꯩ ꯌꯥꯝꯅ ꯍꯩꯅꯔꯛꯂꯣꯏꯗꯧꯔꯤ ꯆꯠꯂꯨ ꯅꯍꯥꯛ ꯂꯩꯍꯧꯔꯣ ꯃꯐꯝ ꯑꯁꯤꯗꯒꯤ ꯂꯥꯛꯂꯒꯅꯨ ꯑꯩꯈꯣꯏꯅ ꯆꯠꯂꯤꯕꯁꯤ ꯅꯍꯥꯛꯅ ꯈꯨꯔꯧ ꯊꯥꯡꯂꯒꯅꯨ ꯂꯥꯏꯔꯦꯝꯕꯤ ꯑꯗꯣ ꯍꯥ ꯀꯥ ꯂꯥꯎꯅ ꯅꯣꯛꯂꯒ ꯇꯣꯂꯦꯟꯒꯤ ꯃꯁꯥꯗꯨꯒꯤ ꯑꯀꯣꯏꯕꯗ ꯀꯣꯏꯅ ꯄꯥꯏꯔꯤ ꯑꯗꯨꯒ ꯑꯃꯥꯏꯕ ꯇꯣꯂꯦꯟ ꯅꯪꯅ ꯑꯩꯕꯨ ꯇꯥꯟꯕ ꯅꯇꯦꯛ ꯅꯠꯇꯤꯌꯦ ꯅꯪꯅ ꯐꯅ ꯍꯥꯏꯔꯕꯁꯨ ꯑꯩꯗꯤ ꯅꯍꯥꯛꯀꯤ ꯅꯁꯥꯗꯒꯤ ꯁꯨꯡꯊꯥ ꯊꯥꯗꯣꯛꯂꯣꯏ ꯄꯨꯟꯁꯤ ꯑꯗꯨꯅ ꯂꯩꯔꯤꯕ ꯃꯈꯩ ꯅꯪꯉꯣꯟꯗ ꯑꯗꯨꯃꯛ ꯌꯦꯠꯇꯅ ꯂꯩꯒꯗꯕꯅꯤ ꯑꯗꯨꯕꯨ ꯀꯔꯤꯒꯨꯝꯕ ꯅꯍꯥꯛꯅ ꯋꯥꯍꯩ ꯑꯃꯈꯛ ꯌꯥꯔꯕꯗꯤ ꯅꯍꯥꯛꯀ ꯃꯇꯝ ꯄꯨꯝꯅꯃꯛꯀꯤ ꯂꯩꯃꯤꯟꯅꯁꯤ ꯍꯥꯏꯕꯗꯤ ꯌꯥꯔꯕꯗꯤ ꯑꯩ ꯅꯪꯅ ꯍꯥꯏꯕꯗꯨ ꯏꯟꯒꯅꯤ ꯅꯪꯅ ꯁꯥ ꯑꯁꯤ ꯑꯗꯨꯃꯛ ꯑꯩꯅ ꯅꯤꯡꯇꯝꯍꯟꯒꯅꯤꯌꯦ ꯇꯣꯂꯦꯟ ꯁꯣꯔ ꯆꯥꯎꯅ ꯍꯣꯟꯗꯣꯛꯏ ꯃꯍꯥꯛꯇꯤ ꯊꯑꯣꯏꯅ ꯇꯥꯁꯤꯜꯂꯨꯕ ꯅꯠꯇꯦ ꯂꯥꯏꯔꯦꯝꯕꯤ ꯑꯗꯨꯅ ꯍꯥꯏꯔꯤꯕꯗꯣ ꯄꯟꯊꯕ ꯇꯧꯗꯦ ꯃꯍꯥꯛ ꯑꯗꯣ ꯅꯣꯡꯁꯥꯕ ꯁꯤꯡꯂꯥꯏꯒꯤ ꯅꯝꯗ ꯀꯥꯈꯠꯈ꯭ꯔꯦ ꯁꯤꯡꯂꯥꯏ ꯊꯛꯇ ꯍꯦꯛ ꯇꯣꯡꯕꯒ ꯃꯐꯤ ꯃꯔꯣꯜ ꯏꯆꯣꯠ ꯆꯣꯠꯂꯝꯕꯗꯣ ꯕ꯭ꯔꯪ ꯂꯥꯎꯅ ꯀꯪꯈ꯭ꯔꯦ ꯃꯤꯠꯅ ꯀꯨꯞꯄꯗ ꯅꯣꯡꯁꯥꯕ ꯁꯤꯡꯂꯥꯏ ꯑꯗꯨ ꯃꯐꯝ ꯑꯗꯨ ꯊꯥꯗꯣꯛꯂꯦ ꯑꯗꯨꯒ ꯑꯇꯣꯞꯄ ꯑꯋꯥꯡ ꯅꯨꯄꯥꯎ ꯃꯍꯤ ꯑꯁꯣꯝꯗ ꯑꯗꯨꯃꯛ ꯆꯨꯝꯇ꯭ꯔꯤꯡꯅ ꯄꯥꯏꯈ꯭ꯔꯦ ꯇꯣꯂꯦꯟꯗꯤ ꯃꯍꯥꯛꯀꯤ ꯃꯥꯃꯁꯤꯡ ꯂꯩꯔꯤꯕ ꯃꯐꯝ ꯑꯗꯨ ꯌꯧꯅꯤꯡꯃꯟꯕꯅ ꯃꯁꯥꯗꯨ ꯀꯩꯅꯣꯝꯃ ꯇꯧꯔꯕꯅꯤ ꯑꯗꯨꯕꯨ ꯅꯣꯡꯁꯥꯕ ꯁꯤꯡꯂꯥꯏꯁꯨ ꯊꯨꯅ ꯃꯐꯝ ꯑꯗꯨ ꯌꯧꯅꯕꯒꯤꯗꯃꯛꯇ ꯃꯍꯥꯛꯀꯤ ꯉꯝꯖꯕꯤ ꯊꯥꯗꯅ ꯅꯨꯡꯁꯤꯠꯀꯤ ꯃꯃꯥꯡ ꯊꯥꯅ ꯄꯥꯏꯔꯤ ꯃꯇꯝꯗꯤ ꯑꯗꯨꯃꯛ ꯍꯧꯖꯤꯟꯈꯤ ꯑꯌꯨꯛ ꯑꯁꯤꯒꯤ ꯄꯨꯡ 10ꯒ ꯇꯥꯔꯛꯄ ꯃꯇꯝꯗꯅꯤ ꯅꯥꯀꯜ ꯑꯃꯔꯣꯝꯗꯅ ꯀꯝꯗꯧꯏ ꯇꯝꯌꯥꯊꯦꯜ ꯈꯨꯜꯗꯅꯤ ꯈꯨꯜꯂꯥꯛꯄ ꯆꯣꯡꯄꯥꯒꯤ ꯃꯌꯨꯝꯗ ꯁꯣꯊꯤ ꯄꯥꯏꯇꯤ ꯃꯈꯣꯏ ꯈꯔ ꯑꯃꯁꯨ ꯄꯨꯜꯂꯒ ꯂꯩꯔꯤ ꯉꯔꯥꯡ ꯑꯍꯤꯡ ꯊꯣꯛꯈꯤꯕ ꯊꯧꯗꯣꯛꯁꯤꯡ ꯑꯗꯨꯒꯤ ꯃꯔꯝꯗ ꯈꯨꯟꯖꯥ ꯃꯤꯑꯣꯏ ꯄꯨꯝꯅꯃꯛꯁꯨ ꯂꯣꯏꯅꯃꯛ ꯈꯪꯂꯕꯅꯤ ꯃꯍꯩ ꯃꯁꯥꯗꯨ ꯇꯨꯁꯨꯡꯏ ꯑꯍꯤꯡꯒꯤ ꯃꯇꯝꯗ ꯇꯨꯝꯂꯤꯉꯩ ꯃꯇꯝꯗ ꯂꯥꯟꯗꯥꯔꯛꯂꯕ ꯇꯥꯔꯕꯗꯤ ꯑꯁꯤ ꯑꯅꯥ ꯌꯥꯎꯕ ꯇꯥꯔꯕꯗꯤ ꯍꯣꯔꯦꯟ ꯀꯔꯤ ꯇꯧꯒꯗꯕꯅꯣ ꯍꯥꯏꯕꯁꯤꯅꯤ ꯃꯈꯣꯏ ꯃꯌꯥꯝꯅ ꯃꯄꯨꯡ ꯑꯣꯏꯅ ꯈꯟꯅꯖꯔꯤꯕꯁꯤ ꯁꯣꯊꯤꯅ ꯕꯥꯕꯥ ꯑꯩꯁꯨ ꯃꯨꯟꯅ ꯈꯟꯕ ꯌꯥꯕ ꯈꯜꯂꯕꯅꯤ ꯏꯇꯥꯎ ꯄꯥꯏꯗꯦꯁꯨ ꯃꯈꯨꯠ ꯑꯣꯏ ꯊꯪꯕꯁꯦ ꯊꯔꯥꯛ ꯌꯥꯜꯂꯒ ꯂꯩꯔꯤ ꯍꯤꯗꯥꯛ ꯊꯣꯝꯗꯅ ꯀꯟꯅ ꯍꯣꯠꯅꯔꯤ ꯃꯁꯤꯅꯕꯨ ꯅꯆꯥ ꯍꯥꯏꯅ ꯀꯩꯗꯧꯖꯕ ꯉꯝꯒꯗꯕꯅꯣ ꯀꯔꯤ ꯇꯧꯒꯗꯕꯅꯣ ꯍꯥꯏꯕꯗꯨ ꯍꯥꯏꯕꯤꯌꯨꯗ ꯕꯥꯕꯥ ꯑꯩꯁꯨ ꯋꯥꯈꯜ ꯈꯟꯐꯝ ꯑꯃꯗ ꯈꯪꯗ꯭ꯔꯤ ꯁꯣꯡꯄꯥꯗꯨ ꯉꯥꯏꯍꯥꯛꯇꯪ ꯇꯨꯃꯤꯟꯅ ꯂꯩ ꯑꯗꯨꯒ ꯏꯕꯨꯡꯉꯣ ꯐꯔꯦ ꯉꯁꯤꯒꯤ ꯅꯨꯃꯤꯠꯇꯗꯤ ꯏꯄꯥꯅ ꯑꯔꯣꯠꯄ ꯂꯥꯂꯣꯡ ꯑꯃ ꯅꯈꯣꯏꯒꯤ ꯃꯐꯝꯗ ꯁꯣꯏꯗꯅ ꯍꯥꯏꯔꯒꯗꯕꯅꯤ ꯅꯈꯣꯏ ꯃꯤ ꯌꯥꯝꯕꯗꯤ ꯌꯥꯗꯦ ꯂꯥꯂꯣꯡ ꯑꯁꯤ ꯆꯠꯄꯗ ꯅꯈꯣꯏ 2-3 ꯈꯛꯇꯃꯛ ꯆꯠꯀꯗꯕꯅꯤ ꯇꯉꯥꯏ ꯐꯗꯅ 2 ꯆꯠꯄꯗꯤ ꯃꯊꯧ ꯇꯥꯏ ꯍꯣꯔꯦꯟ ꯑꯍꯤꯡꯒꯤ ꯃꯇꯝꯗ ꯃꯐꯝ ꯑꯗꯨꯗ ꯆꯠꯀꯗꯕꯅꯤ ꯅꯍꯥꯛ ꯅꯊꯟꯗꯗꯤ ꯂꯩꯔꯤ ꯀꯅꯥꯒ ꯆꯠꯃꯤꯟꯅꯒꯅꯤ ꯍꯣꯔꯦꯟ ꯑꯁꯤꯗꯤ ꯅꯇꯥꯎ ꯄꯥꯏꯗꯦꯁꯨ ꯃꯈꯨꯠ ꯑꯁꯤ ꯁꯣꯛꯇꯨꯅ ꯂꯩꯔꯤ ꯆꯠꯃꯤꯟꯅꯕ ꯌꯥꯒꯗꯕ ꯅꯠꯇꯦ ꯅꯇꯥꯎ ꯂꯥꯡꯉꯝ ꯑꯗꯨꯁꯨ ꯈꯔ ꯁꯥꯐꯔꯛꯂꯦ ꯍꯥꯏꯕꯗꯅꯤ ꯆꯠꯄꯗ ꯀꯐꯩ ꯃꯈꯣꯡ ꯑꯗꯨ ꯊꯥꯡꯕ ꯉꯝꯕꯣꯏ ꯇꯧꯔꯤꯕꯅꯤ ꯑꯗꯨꯒ ꯅꯪꯒꯤ ꯇꯥꯗ ꯄꯥꯎꯊꯥꯃꯩ ꯑꯗꯨꯁꯨ ꯃꯉꯥꯏ ꯍꯥꯃꯨ ꯑꯣꯏꯔꯤꯕꯅꯤ ꯏꯕꯨꯡꯉꯣ ꯅꯪꯒꯤ ꯃꯇꯤꯛ ꯆꯥꯕ ꯌꯥꯝꯗ꯭ꯔꯕꯗ ꯈꯣꯡꯕꯨ ꯑꯃꯗꯤ ꯅꯍꯥꯛꯅ ꯈꯨꯜꯒꯤ ꯃꯤꯌꯥꯝꯂꯛ ꯑꯁꯤꯗꯒꯤ ꯅꯍꯥꯁꯤꯡꯒꯤ ꯃꯔꯛꯇꯒꯤ ꯑꯃꯗꯤ ꯈꯜꯂꯣ ꯃꯗꯨꯒ ꯏꯄꯥꯅ ꯑꯔꯣꯠꯄ ꯂꯥꯂꯣꯡ ꯑꯗꯨ ꯉꯁꯤꯒꯤ ꯅꯨꯃꯤꯠꯇ ꯇꯥꯛꯂꯒꯗꯕꯅꯤ ꯁꯣꯏꯗꯅ ꯄꯥꯡꯊꯣꯛꯇꯕ ꯌꯥꯗꯕꯅꯤꯀꯣ ꯑꯁꯨꯝꯅ ꯆꯣꯡꯄꯥꯗꯣ ꯍꯥꯏꯔꯝꯂꯒ ꯃꯤꯌꯥꯝ ꯇꯤꯜꯂꯝꯂꯤꯕꯗꯨꯗꯒꯤ ꯆꯪꯈ꯭ꯔꯦ ꯏꯃꯨꯡ ꯑꯗꯣꯝꯗ ꯁꯣꯊꯦꯁꯨ ꯉꯥꯏꯍꯥꯛꯇꯪ ꯋꯥꯈꯜ ꯃꯣꯟ ꯈꯜꯂꯤ ꯍꯣꯔꯦꯟ ꯀꯅꯥꯒ ꯆꯠꯃꯤꯟꯅꯔꯒ ꯃꯍꯥꯛꯅ ꯄꯥꯡꯊꯣꯛꯀꯦ ꯈꯜꯂꯤꯕ ꯊꯕꯛ ꯑꯁꯤ ꯄꯥꯡꯊꯣꯛꯄ ꯉꯝꯒꯗꯕꯅꯣ ꯍꯥꯏꯕꯗꯨ ꯄꯥꯏꯇꯤꯗ ꯑꯃꯨꯛ ꯌꯦꯡ ꯑꯇꯣꯞꯄ ꯇꯤꯜꯂꯔꯤꯕ ꯅꯍꯥꯁꯤꯡ ꯑꯗꯨꯗ ꯑꯃꯨꯛ ꯌꯦꯡ ꯇꯐꯣꯡ ꯈꯪꯗꯅ ꯂꯩꯖꯔꯤꯉꯩ ꯃꯤꯀꯨꯞ ꯑꯁꯤꯃꯛꯇꯗ ꯅꯍꯥ ꯃꯈꯣꯏ ꯃꯌꯥꯝ ꯃꯔꯛꯇꯒꯤ ꯍꯧꯈꯥ ꯀꯧꯕ ꯄꯥꯈꯪ ꯃꯆꯥ ꯑꯃꯈꯛ ꯐꯨꯛ ꯂꯥꯎꯅ ꯍꯧꯒꯠꯂꯛꯏ ꯃꯁꯥ ꯃꯎ ꯌꯥꯝꯅ ꯐꯩ ꯁꯣꯊꯦꯒꯤ ꯃꯅꯥꯛ ꯇꯝꯅ ꯆꯪꯁꯤꯜꯂꯛꯂꯝꯃꯤ ꯁꯣꯊꯦꯅ ꯎꯡꯂꯒ ꯂꯩꯔꯤꯕꯗꯨꯗ ꯇꯥ ꯁꯣꯊꯦ ꯅꯅꯥꯎ ꯑꯩꯒ ꯍꯣꯔꯦꯟ ꯑꯁꯤ ꯆꯠꯃꯤꯟꯅꯔꯁꯤ ꯈꯨꯜꯂꯥꯛꯄꯅ ꯍꯧꯖꯤꯛ ꯍꯥꯏꯕꯤꯔꯝꯕꯗꯣ ꯑꯩꯒ ꯈꯣꯡꯕꯨ ꯃꯇꯤꯛ ꯆꯥꯔꯒꯅꯤ ꯍꯥꯏꯗꯅ ꯈꯜꯂꯤꯗꯣ ꯈꯨꯜ ꯃꯤꯌꯥꯝ ꯑꯁꯤꯒꯤꯗꯃꯛ ꯑꯋꯥꯅ ꯀꯣꯛꯅꯕꯅꯤ ꯍꯥꯏꯔꯕꯗꯤ ꯊꯋꯥꯏ ꯊꯥꯔꯕꯁꯨ ꯑꯩ ꯀꯔꯤꯁꯨ ꯅꯥꯁꯨꯡꯗꯦ ꯑꯗꯨꯅ ꯇꯥꯗ ꯍꯣꯔꯦꯟ ꯑꯍꯤꯡ ꯑꯁꯤ ꯅꯅꯥꯎ ꯍꯧꯈꯥꯏꯒ ꯄꯨꯟꯅ ꯆꯠꯂꯁꯤ
다 소태는 야비라버니 나나 위리 이야도 야자리 소태 수하우 카드 꼭대기 돈 파우 한진한진지 마하기 사왕 사반 판세라바 마사무 띡띡 라오로마 따오시다 마하가 샌미나르게 하이든 칼리 마바기 만악담나 쌍락라미 아두가 바바 호렌 아힝이 라롱시 아이게 이나우 하우 카가 뻔히 샌미나르게 아이디 마코이시 앙앙 오이말리브라 하이든 칼루니 아두고 미싱 나싱 마디 마코이시와도 막 나싱하니 바바는 라롱아도 앵고는 굽타나 딱 비로도 송빠나 이봉아 하우 카 낭나 타모이나 생내 야제레고 아소가 빠니 야오라버수나 사나나 사기다 이타 부자가다보니고 곤기 미암기다 막니 마시다 토이나이 코이나 나순 팜톡디 락로 이몽아 시험나 나 코야니다 아롯 발라롱아도 아이나 소이들 탁라기 소티야마디 하우카도 송빠나 가동안 아마다 부션그리 아두가 마항나 하이닝 리바 아롯 발라롱아도 가람나 팡톡가다보노 하이베도 마무싱나 탁람니 마빠나 하이바 싱아도 따블 로이라 마tum 소티나 바바나 하이브도 아이 타서버디 숭금데다 마싱 팅암드라바 마콧 마리 반바 왕 싸우라바 바모 마리 반바 지바 싱아시보 마코이 오이바 동안바 마콕 루싱바 아만 레이람 기가드라니 루싱바도 바바나 하이바 시나 딱바니 마이키바 비라바디 마코이 미야마시슈 마사마타나 마라나이 오이나 보몸 두드나 시작하라가니 하이바 아이 타자버디 숭앙감디 바바나 하이바시 송바나 이봉어 낭시 와칼 문나 칸타오 아이나 하얏 리바시 샘진 사질라가 하이바나티 마마앙이 마땀 아이나 삐리기 마땀다 콜라시델라 아마 미워야마나 마코기 콜라드수 바모 마이 반바지바 아말락람드노 로이나 tum나 할람니 하이나 파우 땀키발레이 바모 마리 반바지바 아두기 마람다 잉온다수 마항 마모시나 하이라니 마도망 아이 아숨나 타오랑마니 하이시 캉망감마니 아도 왜봉어 마코기 로싱 포렐 오이리바 루싱 포렐 오이리바 바모 마리 반바지바도 마품 카다이데 레이랑바다바나티 콜라시기 노폭 방어 마이키야 시험다 소이는 레이랑마니 마시 아이기 아세파 타세바니 이사드 가리고마 사밀라마 시어도 막 파위 하우카나 마마나 하이비리바시오 숨데 숨리고 나사이기디 이야데 야레 다소 테나부 야르바디 다소 테 마땀 망은 곰시 호렌 아힝니 마땀다 나나와이 코예니 ngantaana selasi aduga kari laibagi haidu kupni yengthokadam ai khoi lai haidra khoina khangadaba sunati khulakpana haiba sina takpari ai khoi aroto pizol setana makhoi marakta sangadaba masipon makhaina singna tawdrabadi khangu thakta mangadoribani ko tada horel numidang pangthokadaba lalung pumnamakto songpana sumasanu paswothe amadi haukhada pumnamak takli asum tawna numidangi matamungai ni laikri paiti arudi lalong adu da set payaw ning labas mahak makul adu suk labanina khudong sadaba ma thokpa tarabari mahak amok ke hena khudong thiba taragani khan mayum de irin jina pot hargal helli makul oi thangmana kan khudang adu tat kadaba ki tharak yan bu gumlari adubu hidak langthak ya tawuna makhoi gi khulla sida mamang gi matam de gi season rakpa hidak langthak ya thabdagi makul adu usil nasi ngasigi nimitta khara khari osin ba hawrklami angakpani makhoigi khulda sizinari bidak langthak mayamasi manamasina siama oijarabasu aduki matik thuna oisan balaksin mading dumak nammi nakalama romna kamdauri numina sigi nung thilgi pong ama henjelak matam adomnani tolena do nung saba singlai manamda tongduna liapa laitana ngasai dumak malang para du paire laklibani awang pangomai ke shumda hausiktada laptakna nomadotia thakdani makhade yang taraka matamda karigumba mi taba khulgumba masa piktak oin uri tolena nong saba singlayo yengo maike ya shumdai khoi mang shumda piktak na targa lei basi masi miyoi kya leiba khullama soidon hoirangmani masida mukta thargi yengo aina singnaba amakak lei nong saba singla adusu maya do haka launa kamlabani wabna fe lauri tolena haibagi matung in mahangna chu khangjaraduna mani nahangna hairiba sisumi masidani nakhoi mamo hoine lairanggadabado mafum saba ama yengnaga ai khamnaraki adu boibungo tolen khulla sida sango matamna na hak section gadabani ko mioi kana lairamdabasu yai haibadi kuntak lan siboiram masu yai haibani da mafum masida lairamgadaba miya si atangmani urabra lairiba khulla sigya koibada yengbada pibam soklaba singpa turel kaya lairibasi karigumbada chiliba turel lairiba pokri singa sigi singni masuasi ikhen masugum tawribasi
nahak ning singlibra mamangi matamna nahang na yai khore ma singjang adu pairaga tara mariak thakiba matamda maduda ikhing turel adu suma fuma du dagi tam kibado madugi ikhing turel haibuduni kholla sigi nakolda ngangsangang i oina selibasi masibadi nahak kau fadi ikhing turela sigi anak pada khundaraga leiba haibasi khoyum lai khaktan ngamgadabani taibang mioi bidi kuina sangna laitho haidra tamda laklo salasi naraibak yengjaro asumna nong saba singlaidana kholgi khunjin mapa saba amade khami tolen sumanam dagi kum tharak lami tapna tolen ado mikup naum singna khulla du sang i haibaga tawbaga khulla du mioi kana laiba udi sumdi sumli mamangi matamna makhoigi khul thangna khiba mamagi mapam lamdam makhoigi ma makhoina leiba khulni haibado sanglak pu khuding yum thong khuding makto mi amate leiba minil khul mi pau khul tari khuntak lan chi dalan sirabagum khali tolen ado mikup naum singi straight muk lauba yadi oida amuk yeng yeta amuk lai tauraga sangpani khulgi khunya aidom da sangak lei oh ai khoigi ma makhoigi yum do sida leiba siboiba tai kaino 상고월 시절 산카라마디 레이버 오이 모모 라우나 공부기 마콜스 다이 마마 싱도 레이랑만이다 아이 상라가 목대 이행옥히기 하도와도 상막바니 돌리나도 하도부 앙악바니 레이버 산사싱하도디 까리마타 마포콰이디 마코이 톡바 다리바 신자학싱도 샤르가 레이리 하도부 예몽아마디 예나 칼루카싱도 꼬시사스타는 마마 하이드를 까오드수 다이방 미고이바 아마타나 곰락바타오디 이모 레이버 트라바살라 shumang thilong sida sairi ba tawrim liya mong singsiga hairodi ngeha ki mamang da tabag sunara magi mong malisi yum masisu so sena lon silag lady manung dagi pona thab mari ay mukta sangnaga kawki mangol tamna kakhala i thong ado makhut khut sawduna ko khaiduna thilli thangna ba mikupta imung adom dagi kariumba tabada yamna hainadaba khonjela makak tolen ni napada taraklami I kari makolu sire taibong mi makol di mani oh ai sa sina maram sadana tu sunglok lirasi kari go mamadi hoy batai mafuma sida ko ina panthar ga lairabadi soidan kudong tiba matarani ai salage ayum sida ba tolen no masada kari go mai thila ma phawrak padagi mangola du leptuna thonga du thilamadagi parap sumanga domna sentokri thongal tamna sentorak lami ngaya ki matu mahangna hausikta ukhiba saktam kaya do tamna ma senmarang oina aki ba saktam singda olak lami ngaya ki mamangna mahangna ukhiba san singaduna saru polang oina tawraba sajau sing saru polang ngak ngairga le sangoil koi leiba yum singaduna ise segaiba iho hoba maiko mani urang wang kab oina taw maika ya koi badigi asiba haksangi saru polang kaya hamasu laimai thatagi puk hagut naraktuna tolen gi maning tamna tanarak lam tolen su khangli mahaki mamitam mitrang matawri haido nong saba singa adu ni laima mafam adu yauna bagi damakta mahaki ngamjabi thadana selakani mahangna thoklak matamdadi lambi lamjau du su saru polang amadi aki ba saura ba jiba singi saru polang pik thalli tole su pan thaba tawdi masil la shon cholega mami sen wisan lambi adu hai fetang yinglaga mahaki ngamjabi thadana selakani adu bulaibak faba amadi tolengi mapangal thawbuna ra khangdi masada ayeda pana fa puna bamtang ngamtri usil na sin khongi khonjina domda thoraklami nong saba singla adu ya koibuda akiba fanglaba saru pulang kaya amna su asilaga lami panthari mahak ado nong saba singlai gi manamna fallauna songwatkri thangna mikupta singlai do mayadigi maibula do koibudu wang kamnaga nong madula tia thamna paikhalak lami tolin sorma pi hodi hausikta mahangna thengna khiba ukiba singadu mangla taibang la haidin khanjana ragalai nong saba singlai duna tolin amoiba tolin sumidana ikheng torela sibu shangliba siba kaubalaiduna ai khoyen sibu karigo ma sanging ma tawduna mitrangi langde thularabani nahak asau khami mai hoba yari ko khoyum lai haiba sidi taibang mioi bai khoibu hanjin mahangna sanging kaya tawragadeda makhoigi pensabani ai khoibu fataba tara sinu haidna tawbana tido nahaki na pangal na thauna adu sanging tabu oirigani mafuma sidai khoi koine leithaba yari ikheng turel suna khala sili basina hang uredana
ลักโลอวังปงไม่เกียชุมเดลัมเบียสิชุมทริงนามุกไปเรื่องกี้อาดูก็หันตักมุกที่สวยแล้วนะหังทีเรียบคนละดูยาวรักนี่หายไปสิไอ้อาเซียปะทัศบันอาชุมตรงนั้นตัวเลยนะดูสฟอร์มาปีหัวนะสิรังบัดบกิสำนักเดลิลิคันน้องสาวสิงไลกิมันนำดัดมุกตรงนู้นลักปะนะปุ่งจ้าขารกิมาตุหาวจิกที่อาเซียมาคุยมามุกคุยนี่เลยดิบหานะกิมาคุยกิคุลทั้งนั้นบุคุลละดูยาวรักคนจิลละดูดาสิงไลดูมาฟังสันขามีคุลละดูมีไว้ขารามสุดตรักเสนมุยมีไว้สิงดูสิงไลมาไปเรื่องมาคุยมันนักดูขามดูดาหาวท้าดูเนเซนีตัวเลยนะอามุกตั้งไงบีคุมายามไอ้นี่ไอ้ตัวเลยนี่อาไม่เป็นตัวเลยนี่นักคุยคงกุลไอ้นี่เลี้ยงอีบันีการีกินนักคุยไอ้อุบเดกีนสกิลิบันีโอ้นุ่งชาบสิงไลเสตมาสิอุบเดกีระบอยก็ปันทารุกกันรอยไอ้คุยมามากิยุมดาฮานเสตกันบันีอาดูก็การีนุปุ่มเมนปาวินารุดบยารอยตัวเล่นปันทาบดาวดิเซียนบอยลักบอยตาวรกามามากิมาปามมาคุยมามากิมายุมมาดูตัมนละอันมามาสิงห์ดูสูอินโคสังมาสินตเสียงมายาวสันสิงห์ดูทาวกสังมายาวตาวรกเลยตัวเล่นนี้ไม่ทุ่งอุจจาระมาคุยสิงห์อาวาบกงกายมาโกปุกตาวรีมาทำคุยเรื่องมาคุยเนี่ยเลยมาฟังมาสิก็ได้ไว้ที่เลยบันคุณละสินะมาตาวกรำนมาฟังมาหงลำลีบันหายบันมาดูกี่ขันจานอะไรเลยบันตัวเล่นยี่มาตัวนั้นบ้านาวตัวน่ะหิมะตัวเล่นหลักเลยนะบังละตายบังละตาวรีบัสินีอามุขหันอิมากิมาสักสิอูบันหายบัสิให้ท่าเจอตระบันหลักโลสังโลยบังพิราชิดาพมุลาวนากสานักตะบวริกายามาสุเลยอาชุมตาวน์ตัวเล่นมาคุยกิมามาสิงห์สิงห์สังนัดเฮงนันจับสิดาอาชุกิมาติกฮาราอุสรามีปุ่มเมนปาวมินาบกายาสุปาวมินาซารีตัวเล่นมาปากยามรำดามารีมาคุยกิคุลนัลเลฮาวรีบพิวมาดูกิวาริสุมาปุ่มโอยนัลลอยนมักตักนีอาดูกันมาตาวกรำนมาฟังมาสิงห์ของลำลีบันหายบิดมาดูสุมายิกเสียงนัลลีรามีมากิมาฮัลลัดนะฮีบุตัวเล่นตุ่มนมักสิ나하기 아샤우 감이 마이 하오버드기 토키 방악테니까 아두부 토이나 마두다 칸실로 버기 마타우 따리 하우 크라바디 하우 크리 아두 베방어 나학시 쌈 쌈마 따이방 미워야만한테 하이버시 나하기 마말라이나디 하나디기 강라바니 바리 나학시 마땀 카라마디 마시달라이 토고 아두 나요 몽어 마라니 아이다도 막 한자그로 아이 코이디 까리수 나숭라가노 마포마시다이 코이 마땀 수쁘기 오이나 레이라가다바니 이빠이포나 탐름마 인콜니 마시보 까람나 타독 람라가 셀라시기ตัวเล่นสัวไอ้ฟงคังดีแต่เสียงน้ำมักที่มาหักนั่นหลักเลยสิมากิมาสิงห์สิปูระกะมายุ่มด่าละระเกมากิมาคุดสินาระเกขันหลักขี้บันอาดูบุท้าวน่ะหันดาบมาคุยมาสิงห์วายสิตาบดาตัวเล่นสัวอามุกสัวอเป็นบะอมริปกใส่มากิมามตัวน่ะยังงตัวเล่นนังการีขัลีบักินีมาฟังมาสิดามาตั้งขันดีไลฟ์สินะยังงตัวเล่นมาดูน่ะตัวระบดีน้ำมักที่มังเลยนะมาฟังมาสิดาอีกคนนี่ไลฟ์ทับริยารอยอาดูงสิลักลาบันีนะงสินุมิดอาศิมาฟังมาสิดายาริกลากีหายงนองอาลักมาทำงานตานะอาดูมักอาชุมตาวนะงสินุมิดอาศิมาดีตัวเลนดูมากิมายุมดายาริกนับกิดามักตามาหักสับยุงนักขันครีนักลามารมนักคำดาวรีนุมิดากิมาทำโมสิลักปดกีโซเทกิมายุมดานีหาวข้ามาดีมาคุยอันนี้มักตุสักมาบุกทันนัสานอะไรกันงาลิงเอมาทำสิดกีมาคุยกิสักกระบะคงเสร็จแล้วสรุปยานะบกิดามักตาเลยสรีส่งปานะอีบังโอnumisum mayum na sangkri nakoy hawsa magsat piyara gani ado boy pongo jaksin gada ba amana kari gumba pamu mari pan si ba amana nakoy butanarak labadi nakoy pantha ba tawdana makoy mayok na bayadi ko kulla sida miya marksen sila kada bani taibang miyoy bay koy si makoy na amarom da yam na kibani ado ga amarom na kari sulay na kanmani madu nakoy matampum na magtakaw bayadi ay na nga say hay kibaduni matum taba irang lang posak ang makaklayrabadi maduda makoy gilusing purel oire mamakok pamumari pan siya madu yawarabadi madubo na koy na tugay no may kiba biba tarabadi kulla siya koy bilay riba fatraba siya singa si tum na mikop taloy na magsiki gani masima din nakakaw fadi ko salo na kusyo siyam sa zero sana batawro numida ang ipong nipal makakita sila kamatama sida so tiya madi hawkado makoy ani magtutumin na torak lani kolgi nung pok tang mamay kaya shom nani makoy na lak lari basi so tena inaw urabra hawksik di kungi kunjin chun lan torak li hek lan torak paka pabong maripan masi basi ngasi hawri upal sige makha sida nga tadana komento kun tan biyaw song panana sana bayaw makoy tok patawrak lari basi masita boy koy na karam na lansin ng namgani ay pakatabang namdi na Mukhawri ba umanga silang tuklabadi
ꯄꯥꯕꯅ ꯍꯥꯏꯔꯛꯈꯤꯕ ꯏꯔꯪ ꯂꯪ ꯃꯇꯨꯝ ꯇꯥꯕ ꯄꯣꯠꯁꯛ ꯑꯗꯨ ꯁꯣꯏꯗꯅ ꯂꯩꯔꯝꯒꯅꯤ ꯃꯗꯨꯕꯨ ꯑꯩꯈꯣꯏꯅ ꯊꯨꯒꯥꯏꯗꯨꯅ ꯃꯥꯡꯍꯟꯒꯗꯕꯅꯤ ꯏꯈꯨꯠꯇ ꯄꯥꯏꯔꯤꯕ ꯀꯩꯂꯦꯡꯁꯦ ꯑꯁꯤꯅ ꯐꯥꯎꯔꯦꯡ ꯂꯦꯡꯂꯒ ꯍꯥꯠꯀꯗꯕꯅꯤ ꯃꯈꯣꯏꯒꯤ ꯂꯨꯆꯤꯡ ꯄꯨꯔꯦꯜ ꯑꯣꯏꯔꯤꯕ ꯄꯥꯃꯧ ꯃꯔꯤ ꯄꯥꯟꯕ ꯖꯤꯕꯗꯣ